ꯏꯕꯨ ꯁꯤꯃꯤꯅꯤꯁꯇꯔꯁꯦ ꯁꯤꯒꯤ ꯌꯨꯝꯅꯥꯛꯁꯦ ꯀꯩ ꯑꯝꯇ ꯍꯥꯏꯕꯤꯌꯨ ꯁꯦꯃꯤꯅꯤꯁꯇꯔꯒꯤ ꯁꯦꯃꯤꯅꯤꯁꯇꯔ ꯕꯤꯔꯌꯥꯟꯗꯤ ꯈꯥꯃꯦꯟꯕ ꯑꯣꯏꯔꯝꯒꯅꯤ ꯈꯥꯃꯦꯟꯕ ꯑꯍꯥꯟꯕꯃꯛꯇꯗ ꯀꯪꯂꯩꯕ꯭ꯔꯣꯛꯄꯨ ꯌꯦꯡꯕꯤꯔꯤꯕ ꯕꯤꯔ ꯄꯨꯝꯅꯃꯛꯄꯨ ꯍꯥꯏꯁꯅꯥꯝ ꯔꯣꯃꯦꯟꯁꯨ ꯈꯨꯔꯨꯝꯖꯔꯤ ꯉꯁꯤ ꯑꯩꯈꯣꯏ ꯂꯥꯛꯆꯔꯤꯕꯁꯦ ꯑꯩꯈꯣꯏꯒꯤ ꯀꯪꯂꯩꯕ꯭ꯔꯣꯛꯅ ꯄꯨꯊꯣꯛꯆꯕ ꯑꯩꯈꯣꯏꯒꯤ ꯃꯃꯥꯡꯗꯒꯤ ꯑꯗꯨꯝ ꯄꯨꯊꯣꯛꯆꯕ ꯑꯩꯈꯣꯏꯒꯤ ꯁ꯭ꯇ꯭ꯔꯤꯠ ꯀꯨꯏꯁ ꯑꯗꯨꯅꯤ ꯉꯁꯤꯁꯦ ꯑꯩꯈꯣꯏ ꯕꯖꯥꯔꯁꯤꯗ ꯏꯝꯐꯥꯜ ꯕꯖꯥꯔꯁꯤꯗ ꯂꯥꯛꯑꯒ ꯑꯩꯈꯣꯏ ꯀꯣꯏꯁꯟ ꯑꯍꯨꯝꯗꯪ ꯍꯪꯖꯒꯦ ꯇꯧꯕꯅꯦ ꯑꯩꯈꯣꯏꯅ ꯍꯪꯖꯒꯗꯕ ꯀꯣꯏꯁꯟ ꯑꯁꯤ ꯌꯥꯝ ꯏꯆꯝ ꯆꯝꯕ ꯌꯥꯝꯅ ꯂꯥꯏꯕ ꯀꯣꯏꯁꯟ ꯑꯣꯏꯅ ꯍꯪꯖꯒꯗꯕꯅꯤ ꯁꯤꯗ ꯑꯩꯈꯣꯏꯅ ꯌꯥꯝꯅ ꯍꯩꯔꯒ ꯃꯣꯏꯗ ꯀꯣꯏꯁꯟ ꯍꯪꯖꯕ ꯅꯠꯆꯗꯦ ꯃꯌꯥꯝꯗ ꯑꯦꯋꯥꯔꯅꯦꯁ ꯄꯤꯕ ꯑꯃꯁꯨꯡ ꯅꯣꯂꯦꯖ ꯄꯤꯕ ꯑꯣꯏꯅ ꯄꯕ꯭ꯂꯤꯛꯁꯤꯡꯁꯤꯗ ꯅꯣꯂꯦꯖ ꯄꯤꯕ ꯑꯣꯏꯅ ꯍꯪꯖꯕꯅꯤ ꯁꯤꯗ ꯑꯁꯣꯏ ꯑꯔꯥꯟ ꯃꯌꯥꯝ ꯌꯥꯎꯔꯒꯁꯨ ꯃꯌꯥꯝꯅ ꯉꯥꯛꯄꯤꯌꯨ ꯉꯁꯤ ꯀꯣꯏꯁꯟ ꯑꯍꯨꯝꯗꯪ ꯍꯪꯂꯨꯒꯦ ꯍꯪꯒꯗꯕ ꯀꯣꯏꯁꯟꯁꯦ ꯃꯌꯥꯝꯗ ꯍꯪꯉꯀꯥꯟꯗ ꯑꯩꯈꯣꯏ ꯀꯩ ꯍꯪꯒꯦ ꯍꯥꯏꯕꯗꯣ ꯃꯌꯥꯝ ꯄꯨꯟꯅ ꯌꯦꯡꯃꯤꯟꯅꯁꯤ ꯀꯩ ꯈꯨꯝꯃꯛꯀꯦ ꯍꯥꯏꯕꯗꯣ ꯌꯦꯡꯃꯤꯟꯅꯁꯤ ꯏꯆꯟꯒꯤ ꯃꯤꯡ ꯂꯩꯐꯝ ꯇꯥꯕꯤꯌꯨ ꯑꯩ ꯃꯤꯡ ꯗꯦꯅꯤꯇꯥ ꯀꯩꯅꯣ ꯊꯥꯡꯃꯩꯕꯟꯗꯩ ꯏꯆꯟꯒꯤꯗꯤ ꯑꯩ ꯃꯤꯡ ꯔꯣꯅꯤꯀꯥ ꯊꯥꯡꯃꯩꯕꯟꯗꯩ ꯉꯁꯤ ꯑꯩꯈꯣꯏ ꯂꯥꯛꯆꯔꯤꯕꯁꯦ ꯀꯪꯂꯩꯕ꯭ꯔꯣꯛꯅ ꯄꯨꯊꯣꯛꯆꯕ ꯑꯩꯈꯣꯏ ꯁ꯭ꯇ꯭ꯔꯤꯠ ꯀꯨꯏꯁꯅꯦꯕꯀꯣ ꯃꯃꯥꯡꯗꯁꯨ ꯑꯗꯨꯝ ꯍꯪꯈꯤꯕꯩ ꯃꯌꯥꯝ ꯂꯩꯕꯅꯦꯕ ꯑꯗꯣ ꯉꯁꯤ ꯀꯣꯏꯁꯟ ꯑꯍꯨꯝꯗꯪ ꯍꯪꯖꯒꯦ ꯑꯍꯥꯟꯕ ꯀꯣꯏꯁꯟꯁꯦ ꯑꯩꯈꯣই ꯃꯃꯥꯡꯗ ꯑꯩꯈꯣꯏꯒꯤ ꯀꯪꯂꯩꯕ꯭ꯔꯣꯛꯅ ꯄꯨꯊꯣꯛꯆꯈꯤꯕꯗ ꯑꯩꯈꯣꯏꯒꯤ ꯀꯣꯏꯁꯟ ꯃꯌꯥꯝ ꯍꯪꯈ꯭ꯔꯦꯕꯀꯣ ꯑꯗꯨ ꯃꯔꯛꯇꯒꯤ ꯑꯔꯥꯏꯕ ꯀꯣꯏꯁꯟ ꯑꯃꯨꯛꯇꯪ ꯍꯪꯖꯒꯦ ꯄ꯭ꯔꯤꯊꯤꯕꯤꯗ ꯈ꯭ꯋꯥꯏꯗꯒꯤ ꯆꯥꯎꯕ ꯁꯥꯁꯦ ꯀꯩꯅꯣ ꯑꯝꯇ ꯍꯥꯏꯕꯤꯌꯨ ꯄ꯭ꯔꯤꯊꯤꯕꯤꯗ ꯈ꯭ꯋꯥꯏꯗꯒꯤ ꯆꯥꯎꯕ ꯁꯥ ꯀꯩ ꯍꯥꯏꯗꯣꯏꯅꯣ ꯁꯤ ꯀꯩꯁꯨ ꯀꯥꯏꯗꯦ ꯑꯗꯨꯒ ꯀꯩꯁꯨ ꯀꯥꯏꯗꯦ ꯑꯗꯨꯒ ꯁꯦꯀꯦꯟ ꯀꯣꯏꯁꯟꯁꯦ ꯁꯤꯁꯤꯅ ꯑꯩꯈꯣꯏꯒꯤ ꯃꯅꯤꯄꯨꯔꯁꯦ ꯈ꯭ꯋꯥꯏꯗꯒꯤ ꯆꯥꯎꯕ ꯗꯤꯁꯇ꯭ꯔꯤꯛꯁꯦ ꯀꯩ ꯗꯤꯁꯇ꯭ꯔꯤꯛꯅꯣ ꯍꯥꯏꯕꯤꯌꯨ ꯃꯅꯤꯄꯨꯔꯗ ꯈ꯭ꯋꯥꯏꯗꯒꯤ ꯆꯥꯎꯕ ꯗꯤꯁꯇ꯭ꯔꯤꯛ ꯀꯃꯥꯏꯅ ꯍꯥꯏ ꯀꯔꯝꯕ ꯑꯣꯏꯗꯣꯏꯅꯣ ꯀꯩꯁꯨ ꯀꯥꯏꯗꯦ ꯑꯗꯨꯒ ꯂꯥꯁ ꯀꯣꯏꯁꯟꯁꯦ ꯁꯤꯁꯤꯅ ꯑꯩꯈꯣꯏꯒꯤ ꯃꯅꯤꯄꯨꯔꯒꯤꯀꯣ ꯁ꯭ꯇꯦꯠ ꯐꯤꯁꯁꯦ ꯀꯩꯅꯣ ꯍꯥꯏꯕꯤꯌꯨ ꯃꯅꯤꯄꯨꯔꯒꯤ ꯁ꯭ꯇꯦꯠ ꯐꯤꯁ ꯀꯩ ꯁꯣꯝꯗ ꯂꯣꯜꯂꯦ ꯅꯪ ꯍꯪꯉꯗꯤ ꯍꯥꯏꯌꯣ ꯑꯩꯗꯤ ꯀꯥꯎꯈ꯭ꯔꯦ ꯏꯆꯟ ꯃꯤꯡ ꯂꯩꯐꯝ ꯍꯥꯏꯕꯤꯌꯨ ꯑꯩꯒꯤ ꯃꯤꯡꯁꯦ ꯃꯣꯡꯁꯥꯡꯒꯩꯗꯩꯅꯦ ꯃꯤꯡꯅ ꯖꯨꯂꯤ ꯀꯧꯋꯦ ꯏꯆꯦꯒꯤꯗꯤ ꯅꯒꯃꯄꯥꯜꯗꯒꯤꯅꯦ ꯅꯅꯥꯎ ꯀꯧꯋꯦ ꯉꯁꯤ ꯑꯩꯈꯣꯏ ꯂꯥꯛꯆꯔꯤꯁꯦ ꯀꯪꯂꯩꯕ꯭ꯔꯣꯛꯅ ꯁꯤꯟꯖꯕ ꯑꯩꯈꯣꯏ ꯁ꯭ꯇ꯭ꯔꯤꯠ ꯀꯨꯏꯁ ꯑꯣꯏꯅ ꯂꯥꯛꯆꯕꯅꯦꯕꯀꯣ ꯃꯃꯥꯡꯗꯁꯨ ꯃꯌꯥꯝ ꯍꯪꯈꯤꯕꯒꯤ ꯂꯩꯕꯅꯦ ꯉꯁꯤ ꯀꯣꯏꯁꯟ ꯑꯍꯨꯝ ꯈꯛꯇꯪ ꯍꯪꯒꯦ ꯑꯍꯥꯟꯕ ꯀꯣꯏꯁꯟꯁꯦ ꯑꯩꯈꯣꯏꯒꯤ ꯁ꯭ꯇꯦꯠ ꯕꯥꯔꯠꯁꯦ ꯀꯔꯤꯅꯣ ꯑꯝꯇ ꯍꯥꯏꯕꯤꯌꯨꯕ ꯑꯩꯈꯣꯏ ꯃꯅꯤꯄꯨꯔ ꯁ꯭ꯇꯦꯠꯀꯤ ꯎꯆꯦꯛꯁꯦ ꯀꯥꯎꯈ꯭ꯔꯦ ꯍꯧꯖꯤꯛ ꯈꯨꯗꯛꯀꯤ ꯑꯣꯏꯅꯕꯨꯗꯤ ꯀꯥꯎꯔꯦ ꯀꯩꯁꯨ ꯀꯥꯏꯗꯦ ꯑꯗꯨꯒ ꯁꯦꯀꯦꯟ ꯀꯣꯏꯁꯟꯁꯦ ꯁꯤꯁꯤꯅ ꯁ꯭ꯇꯦꯠ ꯐꯤꯁꯁꯦ ꯁ꯭ꯇꯦꯠꯀꯤ ꯉꯥꯁꯦ ꯀꯩꯅꯣ ꯑꯝꯇ ꯍꯥꯏꯕꯤꯌꯨ ꯍꯥꯏꯔꯣ ꯀꯩꯁꯨ ꯀꯥꯏꯗꯦ ꯑꯗꯨꯒ ꯂꯥꯁ ꯀꯣꯏꯁꯟꯁꯦ ꯁꯤꯅ ꯃꯅꯤꯄꯨꯔꯒꯤꯀꯣ ꯈ꯭ꯋꯥꯏꯗꯒꯤ ꯆꯥꯎꯕ ꯗꯤꯁꯇ꯭ꯔꯤꯛꯁꯦ ꯀꯔꯤ ꯗꯤꯁꯇ꯭ꯔꯤꯛꯅꯣ ꯍꯥꯏꯕꯤꯌꯨ ꯃꯅꯤꯄꯨꯔꯒꯤ ꯑꯣꯏꯅ ꯃꯅꯤꯄꯨꯔꯗ ꯈ꯭ꯋꯥꯏꯗꯒꯤ ꯆꯥꯎꯕ ꯗꯤꯁꯇ꯭ꯔꯤꯛꯁꯦ ꯀꯔꯝꯕ ꯗꯤꯁꯇ꯭ꯔꯤꯛ ꯃꯥꯏ ꯍꯪꯖꯤꯜꯂꯗꯤ ꯂꯣꯏ ꯄꯥꯈꯠꯂꯤ ꯀꯩꯁꯨ ꯀꯥꯏꯗꯦ ꯀꯩꯁꯨ ꯀꯥꯏꯗꯦ ꯏꯆꯟ ꯃꯤꯡ ꯂꯩꯐꯝ ꯇꯥꯕꯤꯌꯨ ꯕꯦꯅꯤꯂꯥ ꯂꯧꯁꯝꯕꯝ ꯃꯌꯥꯡꯐꯥꯟꯗꯒꯤ ꯏꯆꯟꯒꯤꯗꯤ ꯁꯒꯣꯜꯕꯟ ꯄꯦꯕꯝ ꯀꯦꯅ ꯃꯤꯡ ꯄꯦꯕꯝ ꯀꯦꯅ ꯑꯣ ꯏꯆꯟꯒꯤꯗꯤ ꯃꯣꯏꯔꯥꯡꯊꯦꯝ ꯁꯣꯅꯤꯀꯥ ꯑꯗꯨꯒ ꯂꯝꯅ ꯁꯒꯣꯜꯕꯟꯗꯩ ꯉꯁꯤ ꯑꯩꯈꯣꯏ ꯂꯥꯛꯆꯔꯤꯁꯦ ꯀꯪꯂꯩꯕ꯭ꯔꯣꯛꯅ ꯄꯨꯊꯣꯛꯆꯕ ꯑꯩꯈꯣꯏꯒꯤ ꯁ꯭ꯇ꯭ꯔꯤꯠ ꯀꯨꯏꯁ ꯑꯣꯏꯅ ꯃꯃꯥꯡꯗꯁꯨ ꯃꯌꯥꯝ ꯍꯪꯈꯤꯕ ꯑꯗꯨꯝ ꯂꯩꯕꯅꯦꯕꯀꯣ ꯑꯩꯈꯣꯏꯅ ꯍꯪꯗꯣꯏꯁꯤꯅ ꯃꯌꯥꯝꯗ ꯑꯩꯈꯣꯏ ꯑꯦꯋꯥꯔꯅꯦꯁ ꯄꯤꯕ ꯑꯣꯏꯅꯀꯣ ꯍꯪꯖꯒꯗꯣꯏꯅꯦꯕꯀꯣ ꯑꯗꯣ ꯀꯣꯏꯁꯟ ꯑꯍꯨꯝꯗꯪ ꯍꯪꯖꯒꯦ ꯑꯍꯥꯟꯕ ꯀꯣꯏꯁꯟꯁꯦ ꯃꯅꯤꯄꯨꯔꯁꯦ ꯗꯤꯁꯇ꯭ꯔꯤꯛ ꯀꯌꯥ ꯂꯩꯒꯦ ꯑꯝꯇ ꯍꯥꯏꯕꯤꯌꯨ 16 ꯆꯨꯝꯃꯦ ꯑꯗꯨꯒ ꯁꯦꯀꯦꯟ ꯀꯣꯏꯁꯟꯁꯦ ꯁ꯭ꯇꯦꯠ ꯐꯤꯁꯁꯦ ꯀꯩꯅꯣ ꯑꯝꯇ ꯍꯥꯏꯕꯤꯌꯨꯕ ꯃꯅꯤꯄꯨꯔꯒꯤ ꯁ꯭ꯇꯦꯠ ꯐꯤꯁ ꯁ꯭ꯇꯦꯠꯀꯤ ꯉꯥꯁꯦ ꯀꯥꯎꯈ꯭ꯔꯕ ꯀꯩꯁꯨ ꯀꯥꯏꯗꯦ ꯈꯪꯉꯤꯕ ꯄꯤꯅꯗꯤ ꯍꯧꯕꯅꯤ ꯅꯤꯡꯁꯤꯡꯕ ꯉꯝꯗꯦ ꯑꯗꯨꯒ ꯂꯥꯁ ꯀꯣꯏꯁꯟꯁꯦ ꯁꯤꯁꯤꯅ ꯄꯦꯡꯕꯥ ꯆꯨꯝꯃꯦ ꯄꯦꯡꯕꯥ ꯆꯨꯝꯃꯦ ꯃꯥꯅꯤꯡꯗꯤ ꯅꯤꯡꯁꯤꯡꯉꯒ ꯑꯗꯨꯝ ꯂꯩꯕꯅꯦꯕꯀꯣ ꯆꯨꯝꯗꯤ ꯆꯨꯝꯃꯦ ꯑꯗꯨꯒ ꯂꯥꯁ ꯀꯣꯏꯁꯟꯁꯦ ꯁꯤꯁꯤꯅ ꯃꯅꯤꯄꯨꯔꯗ ꯈ꯭ꯋꯥꯏꯗꯒꯤ ꯆꯥꯎꯕ ꯗꯤꯁꯇ꯭ꯔꯤꯛꯁꯦ ꯀꯩꯅꯣ ꯑꯝꯇ ꯍꯥꯏꯕꯤꯌꯨ ꯏꯝꯐꯥꯜ ꯋꯦꯁꯀ
Imphal West. ꯈ꯭ꯋꯥꯏꯗꯒꯤ ꯆꯥꯎꯕ ꯗꯤꯁꯇ꯭ꯔꯤꯛ Imphal West. Imphal West. ꯀꯩꯁꯨ ꯀꯥꯏꯗꯦ ꯌꯥꯝ ꯅꯨꯡꯉꯥꯏ ꯁꯥꯔ ꯏꯅꯥꯎ ꯃꯤꯡ ꯂꯩꯐꯝ ꯇꯥꯕꯤꯕ ꯑꯩ ꯌꯥꯡꯕꯣꯛꯄꯤꯗꯒꯤꯅꯦ ꯁꯦꯔꯥꯃꯅꯟꯗ ꯀꯧꯋꯦ ꯏꯅꯥꯎꯗꯤ ꯁꯧꯕꯣꯛꯇꯒꯤ ꯌꯦꯂꯥꯡꯕꯝ ꯃꯥꯏꯀꯦꯟ ꯉꯁꯤ ꯑꯩꯈꯣꯏ ꯂꯥꯛꯆꯔꯤꯁꯦ ꯀꯪꯂꯩꯄꯥꯛꯅ ꯁꯤꯟꯖꯕ ꯑꯩꯈꯣꯏ ꯁ꯭ꯇ꯭ꯔꯤꯠ ꯀꯨꯏꯁ ꯑꯣꯏꯅ ꯂꯥꯛꯆꯕꯅꯦꯕꯀꯣ ꯃꯃꯥꯡꯗꯁꯨ ꯃꯌꯥꯝ ꯍꯪꯈꯤꯕꯒꯤ ꯂꯩꯕꯅꯦꯕ ꯀꯣꯏꯁꯟ ꯑꯍꯨꯝꯗꯪ ꯍꯪꯖꯒꯦ ꯑꯍꯥꯟꯕ ꯀꯣꯏꯁꯟꯁꯦ ꯁꯤꯁꯤꯅ ꯃꯅꯤꯄꯨꯔꯗ ꯈ꯭ꯋꯥꯏꯗꯒꯤ ꯄꯤꯛꯄ ꯗꯤꯁꯇ꯭ꯔꯤꯛꯁꯦ ꯀꯩꯅꯣ ꯑꯝꯇ ꯍꯥꯏꯕꯤꯌꯨ ꯈꯪꯗ꯭ꯔꯦꯕ ꯀꯩꯁꯨ ꯀꯥꯏꯗꯦ ꯑꯗꯨꯒ ꯁꯦꯀꯦꯟ ꯀꯣꯏꯁꯟꯁꯦ ꯁꯤꯅ ꯑꯩꯈꯣꯏꯒꯤ ꯃꯅꯤꯄꯨꯔꯒꯤ ꯁ꯭ꯇꯦꯠ ꯐꯤꯁꯁꯦ ꯁ꯭ꯇꯦꯠ ꯉꯥꯁꯦ ꯍꯥꯏꯇꯥꯔꯦ ꯁ꯭ꯇꯦꯠ ꯐꯤꯁꯁꯦ ꯀꯩꯅꯣ ꯑꯝꯇ ꯍꯥꯏꯕꯤꯌꯨ ꯑꯣ ꯀꯩꯁꯨ ꯀꯥꯏꯗꯦ ꯑꯗꯨꯒ ꯂꯥꯁ ꯀꯣꯏꯁꯟꯁꯦ ꯁꯤꯅ ꯃꯅꯤꯄꯨꯔꯒꯤꯀꯣ ꯈ꯭ꯋꯥꯏꯗꯒꯤ ꯆꯥꯎꯕ ꯗꯤꯁꯇ꯭ꯔꯤꯛꯁꯦ ꯀꯔꯤ ꯗꯤꯁꯇ꯭ꯔꯤꯛꯅꯣ ꯑꯝꯇ ꯍꯥꯏꯕꯤꯌꯨ ꯈ꯭ꯋꯥꯏꯗꯒꯤ ꯆꯥꯎꯕ ꯗꯤꯁꯇ꯭ꯔꯤꯛꯁꯦ ꯈꯪꯗꯦ ꯊꯧꯕꯥꯜ ꯗꯤꯁꯇ꯭ꯔꯤꯛ ꯑꯣꯏꯗ꯭ꯔꯥ ꯀꯩꯁꯨ ꯀꯥꯏꯗꯦ ꯏꯆꯟꯒꯤ ꯃꯤꯡ ꯂꯩꯐꯝ ꯑꯝꯇ ꯍꯥꯏꯕꯤꯌꯨ Amanda Thokpam Kwa Kaithaildagi. ꯏꯆꯟꯒꯤꯗꯤ Lanchenbi Seraude. ꯏꯆꯟꯒꯤꯗꯤ Freshi Soibam Lakaidagi. ꯉꯁꯤ ꯑꯩꯈꯣꯏ ꯂꯥꯛꯆꯔꯤꯁꯦ ꯀꯪꯂꯩꯄꯥꯛꯅ ꯁꯤꯟꯖꯕ ꯑꯩꯈꯣꯏ ꯁ꯭ꯇ꯭ꯔꯤꯠ ꯀꯨꯏꯁ ꯑꯣꯏꯅ ꯂꯥꯛꯆꯕꯅꯦꯕꯀꯣ ꯃꯃꯥꯡꯗꯁꯨ ꯃꯌꯥꯝ ꯍꯪꯈꯤꯕꯒꯤ ꯑꯗꯨꯝ ꯂꯩꯖꯕꯅꯦꯕ ꯑꯗꯣ ꯑꯩꯈꯣꯏꯅ ꯉꯁꯤ ꯍꯪꯒꯗꯣꯏꯕ ꯀꯣꯏꯁꯟꯁꯤꯅ ꯃꯌꯥꯝꯗ ꯑꯦꯋꯥꯔꯅꯦꯁ ꯄꯤꯕ ꯑꯣꯏꯅ ꯍꯪꯖꯒꯗꯣꯏꯅꯦ ꯀꯣꯏꯁꯟ ꯑꯍꯨꯝ ꯈꯛꯇꯪ ꯍꯪꯒꯦ ꯑꯍꯥꯟꯕ ꯀꯣꯏꯁꯟꯁꯦ ꯁꯤꯁꯦ ꯑꯩꯈꯣꯏꯒꯤ ꯁ꯭ꯇꯦꯠ ꯐ꯭ꯔꯨꯏꯠꯁꯦ ꯀꯩꯅꯣ ꯑꯝꯇ ꯍꯥꯏꯕꯤꯌꯨꯕ Kandi. ꯁ꯭ꯇꯦꯠ ꯐ꯭ꯔꯨꯏꯠꯁꯦ ꯑꯩꯈꯣꯏꯒꯤ ꯁ꯭ꯇꯦꯠꯀꯤ ꯑꯣꯏꯕ ꯍꯩꯁꯦ ꯍꯥꯏꯕꯤꯔꯣ ꯑꯗꯨꯝ ꯆꯨꯝꯃꯁꯨ ꯂꯥꯜꯂꯁꯨ Heinau. ꯑꯗꯨꯝ ꯍꯥꯏꯕꯤꯔꯛꯑꯣ ꯑꯗꯨꯒ ꯀꯩꯁꯨ ꯀꯥꯏꯗꯦ ꯁꯦꯀꯦꯟ ꯀꯣꯏꯁꯟꯁꯦ ꯁꯤꯁꯤꯅ ꯑꯩꯈꯣꯏꯒꯤ ꯃꯅꯤꯄꯨꯔꯒꯤꯀꯣ ꯑꯩꯈꯣꯏ ꯁ꯭ꯇꯦꯠ ꯐꯤꯁꯁꯦ ꯁ꯭ꯇꯦꯠꯀꯤ ꯑꯣꯏꯕ ꯉꯥꯁꯦ ꯀꯩꯅꯣ ꯑꯝꯇ ꯍꯥꯏꯕꯤꯌꯨ Pengba. ꯄꯦꯡꯕꯥ ꯆꯨꯝꯃꯦ ꯑꯗꯨꯒ ꯂꯥꯁ ꯀꯣꯏꯁꯟ ꯑꯍꯨꯝꯁꯨꯕ ꯀꯣꯏꯁꯟꯁꯦ ꯁꯤꯁꯤꯅ ꯑꯩꯈꯣꯏꯒꯤ ꯃꯅꯤꯄꯨꯔꯒꯤꯀꯣ ꯈ꯭ꯋꯥꯏꯗꯒꯤ ꯆꯥꯎꯕ ꯗꯤꯁꯇ꯭ꯔꯤꯛꯁꯦ ꯀꯔꯤ ꯗꯤꯁꯇ꯭ꯔꯤꯛꯅꯣ ꯑꯝꯇ ꯍꯥꯏꯕꯤꯌꯨ Churchanpur. Kandi. ꯈ꯭ꯋꯥꯏꯗꯒꯤ ꯆꯥꯎꯕ ꯗꯤꯁꯇ꯭ꯔꯤꯛꯁꯦ ꯆꯨꯔꯆꯥꯟꯄꯨꯔ ꯆꯨꯝꯃꯦ ꯏꯆꯟꯒꯤ ꯃꯤꯡ ꯂꯩꯐꯝ ꯑꯝꯇ ꯍꯥꯏꯕꯤꯌꯨ Linthoi Khagen Palidagi. ꯏꯆꯟꯒꯤꯗꯤ Jia Kedrimem Kana Sagolbandagi. ꯉꯁꯤ ꯑꯩꯈꯣꯏ ꯂꯥꯛꯆꯔꯤꯁꯦ ꯑꯩꯈꯣꯏ ꯀꯪꯂꯩꯄꯥꯛꯅ ꯁꯤꯟꯖꯕ ꯁ꯭ꯇ꯭ꯔꯤꯠ ꯀꯨꯏꯁ ꯑꯣꯏꯅ ꯂꯥꯛꯆꯕꯅꯦꯕꯀꯣ ꯃꯃꯥꯡꯗꯁꯨ ꯃꯌꯥꯝ ꯍꯪꯈꯤꯕꯩ ꯂꯩꯕꯅꯦ ꯉꯁꯤꯁꯦ ꯀꯣꯏꯁꯟ ꯑꯍꯨꯝꯗꯪ ꯍꯪꯒꯦ ꯑꯩꯈꯣꯏꯅ ꯍꯪꯒꯗꯣꯏꯕ ꯀꯣꯏꯁꯟꯁꯦ ꯃꯌꯥꯝꯗ ꯑꯩꯈꯣꯏ ꯑꯦꯋꯥꯔꯅꯦꯁ ꯄꯤꯕ ꯑꯣꯏꯅ ꯅꯣꯂꯦꯖ ꯄꯤꯕ ꯑꯣꯏꯅ ꯍꯪꯖꯒꯗꯣꯏꯅꯦꯕꯀꯣ ꯑꯍꯥꯟꯕ ꯀꯣꯏꯁꯟꯁꯦ ꯑꯩꯈꯣꯏꯒꯤ ꯃꯅꯤꯄꯨꯔꯒꯤꯀꯣ ꯍꯧꯖꯤꯛ ꯍꯧꯖꯤꯛ ꯒꯣꯕꯔꯅꯔ ꯀꯅꯥ ꯑꯣꯏꯒꯦ ꯑꯝꯇ ꯍꯥꯏꯕꯤꯌꯨ ꯑꯗꯨꯒ ꯁꯦꯀꯦꯟ ꯀꯣꯏꯁꯟꯁꯦ ꯁꯤꯁꯤꯅ ꯁ꯭ꯇꯦꯠ ꯐꯤꯁꯁꯦ ꯁ꯭ꯇꯦꯠꯀꯤ ꯉꯥꯁꯦ ꯃꯅꯤꯄꯨꯔꯒꯤ ꯀꯩꯅꯣ ꯑꯝꯇ ꯍꯥꯏꯕꯤꯌꯨ ꯑꯗꯨꯒ ꯑꯍꯨꯝꯁꯨꯕ ꯀꯣꯏꯁꯟꯁꯦ ꯃꯅꯤꯄꯨꯔꯗꯀꯣ ꯈ꯭ꯋꯥꯏꯗꯒꯤ ꯆꯥꯎꯕ ꯗꯤꯁꯇ꯭ꯔꯤꯛꯁꯦ ꯀꯔꯤ ꯗꯤꯁꯇ꯭ꯔꯤꯛꯅꯣ ꯑꯝꯇ ꯍꯥꯏꯕꯤꯌꯨ ꯀꯩꯁꯨ ꯀꯥꯏꯗꯦ ꯅꯥꯎꯒꯤ ꯃꯤꯡ ꯂꯩꯐꯝ ꯑꯝꯇ ꯍꯥꯏꯕꯤꯌꯨ ꯑꯩ ꯃꯤꯡ ꯂꯟꯆꯦꯟꯕ ꯀꯧꯋꯦ ꯌꯦꯡꯈꯣꯝ ꯁꯥꯒꯩꯅ ꯏꯅꯥꯎꯒꯤꯗꯤ ꯑꯩ ꯖꯁꯇꯤꯟ ꯇꯣꯟꯖꯝ ꯑꯁꯤ ꯀꯩꯅꯣꯗꯩ ꯂꯤꯂꯣꯡ ꯆꯥꯖꯤꯡꯗꯩ ꯉꯁꯤ ꯑꯩꯈꯣꯏ ꯂꯥꯛꯆꯔꯤꯁꯦ ꯑꯩꯈꯣꯏ ꯀꯪꯂꯩꯄꯥꯛꯅ ꯁꯤꯟꯖꯕ ꯑꯩꯈꯣꯏ ꯁ꯭ꯇ꯭ꯔꯤꯠ ꯀꯨꯏꯁ ꯑꯣꯏꯅ ꯂꯥꯛꯆꯕꯅꯦꯕꯀꯣ ꯃꯃꯥꯡꯗꯁꯨ ꯃꯌꯥꯝ ꯍꯪꯈꯤꯕꯩ ꯂꯩꯕꯅꯦꯕ ꯑꯗꯣ ꯀꯣꯏꯁꯟ ꯑꯍꯨꯝ ꯈꯛꯇꯪ ꯍꯪꯒꯦ ꯑꯍꯥꯟꯕ ꯀꯣꯏꯁꯟꯁꯦ ꯃꯅꯤꯄꯨꯔꯒꯤ ꯑꯍꯥꯟꯕ ꯃꯅꯤꯄꯨꯔꯤ ꯐꯤꯂꯝꯁꯦ ꯀꯩꯅꯣ ꯑꯝꯇ ꯍꯥꯏꯕꯤꯌꯨ ꯑꯍꯥꯟꯕ ꯃꯅꯤꯄꯨꯔ ꯐꯤꯂꯝ ꯀꯥꯎꯗꯤ ꯀꯥꯎꯈ꯭ꯔꯦ ꯑꯍꯥꯟꯕ ꯃꯅꯤꯄꯨꯔ ꯐꯤꯂꯝ ꯁꯤꯒꯤ ꯀꯣꯏꯁꯟꯁꯦ ꯑꯩꯈꯣꯏ ꯃꯃꯥꯡ ꯀꯪꯂꯩꯄꯥꯛꯅ ꯁꯤꯟꯖꯕ ꯑꯩꯈꯣꯏ ꯁ꯭ꯇ꯭ꯔꯤꯠ ꯀꯨꯏꯁꯇꯀꯣ ꯃꯃꯥꯡꯗ ꯍꯪꯈ꯭ꯔꯕ ꯀꯣꯏꯁꯟꯅꯦꯕ ꯑꯍꯥꯟꯕ ꯀꯣꯏꯁꯟꯁꯤꯗꯤ ꯍꯪꯈꯤꯕ ꯀꯣꯏꯁꯟ ꯃꯔꯛꯇꯒꯤ ꯑꯩꯈꯣꯏ ꯀꯣꯏꯁꯟ ꯑꯃꯃꯝ ꯈꯟꯒꯠꯂꯒ ꯁꯨꯝ ꯍꯪꯕꯅꯦꯕ ꯐꯤꯂꯝꯁꯦ ꯑꯍꯥꯟꯕꯁꯦ ꯀꯩꯅꯣꯅꯦ ꯏꯃꯥ ꯀꯩꯅꯣꯝ ꯍꯥꯏꯕ꯭ꯔꯥ ꯏꯃꯥ ꯀꯩꯅꯣꯝ ꯍꯥꯏ ꯀꯥꯎꯔꯦ ꯑꯗꯨꯒ ꯁꯦꯀꯦꯟ ꯀꯣꯏꯁꯟꯁꯦ ꯁꯤꯁꯤꯅ ꯑꯩꯈꯣꯏꯒꯤ ꯁ꯭ꯇꯦꯠ ꯐꯤꯁꯁꯦ ꯃꯅꯤꯄꯨꯔꯒꯤ ꯁ꯭ꯇꯦꯠ ꯐꯤꯁꯁꯦ ꯀꯩꯅꯣ ꯑꯝꯇ ꯍꯥꯏꯕꯤꯌꯨ ꯄꯦꯡꯕ ꯆꯨꯝꯃꯦ ꯆꯨꯝꯃꯦ ꯑꯗꯨꯒ ꯑꯍꯨꯝꯁꯨꯕ ꯀꯣꯏꯁꯟꯁꯦ ꯂꯥꯁ ꯀꯣꯏꯁꯟꯁꯦ ꯁꯤꯁꯤꯅ ꯃꯅꯤꯄꯨꯔꯗ ꯈ꯭ꯋꯥꯏꯗꯒꯤ ꯆꯥꯎꯕ ꯗꯤꯁꯇ꯭ꯔꯤꯛꯁꯦ ꯀꯩꯅꯣ ꯑꯝꯇ ꯍꯥꯏꯕꯤꯌꯨ ꯈ꯭ꯋꯥꯏꯗꯒꯤ ꯆꯥꯎꯕ ꯗꯤꯁꯇ꯭ꯔꯤꯛꯁꯦ ꯕꯤꯁꯦꯝꯄꯨꯔꯗ ꯀꯩꯅꯣꯝ ꯅꯠꯇꯦ ꯀꯥꯟꯆꯤꯄꯨꯔ ꯅꯠꯇꯦ ꯀꯥꯏꯗꯩ ꯆꯨꯔꯆꯥꯟꯄꯨꯔ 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 ꯆꯨꯝꯃꯦ